Please subscribe, share and comment and support us. ꯂꯥꯏꯔꯪꯂꯦꯟꯗ ꯁꯤꯂꯩꯃ ꯋꯥꯔꯤ ꯑꯁꯤꯒꯤ 22ꯁꯨꯕ ꯈꯨꯗꯣꯜ ꯂꯩꯖꯔꯤ꯫ ꯋꯥꯔꯤ ꯑꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯀꯩ ꯑꯣꯟꯈ꯭ꯔꯕ ꯆꯤꯡꯂꯦꯝꯕ ꯃꯄꯤ ꯇꯥꯅ ꯀꯞꯂꯤ꯫ ꯃꯁꯥ ꯄꯨꯝꯕ ꯀꯩ ꯑꯣꯏꯔꯕꯁꯨ ꯋꯥꯈꯜꯗꯤ ꯃꯤꯒꯤ ꯋꯥꯈꯜꯗꯨꯃꯛꯅꯤ꯫ ꯃꯍꯥꯛ ꯍꯧꯖꯤꯛꯇꯤ ꯃꯥꯅ ꯀꯩ ꯑꯣꯟꯈ꯭ꯔꯤꯕꯗꯨ ꯐꯠꯇ꯭ꯔꯕ ꯊꯋꯥꯏꯗꯨꯅ ꯇꯧꯕ ꯑꯣꯏꯒꯗ꯭ꯔꯥ ꯍꯥꯏꯅ ꯆꯤꯡꯅꯔꯛꯂꯤ꯫ ꯃꯐꯝꯁꯤꯗ ꯏꯄꯨ ꯃꯥꯏꯆꯧ ꯀꯔꯝꯅ ꯂꯥꯛꯀꯗꯧꯔꯤꯕꯅꯣ? ꯑꯗꯨꯒ ꯑꯩꯒꯤ ꯊꯥꯡꯅ ꯃꯇꯧ ꯀꯔꯝꯅ ꯃꯥꯡꯈ꯭ꯔꯤꯕ? ꯄꯨꯝꯅꯃꯛ ꯐꯠꯇ꯭ꯔꯕ ꯊꯋꯥꯏꯗꯨꯅ ꯑꯣꯏꯒꯅꯤ ꯍꯥꯏꯅ ꯃꯄꯨꯛꯅꯤꯡꯗ ꯆꯞ ꯌꯨꯡꯅ ꯈꯟꯈ꯭ꯔꯦ꯫ ꯃꯐꯝꯗꯨꯗ ꯂꯦꯞꯄ ꯌꯥꯕ ꯂꯦꯞꯂꯝꯂꯒ, ꯀꯞꯄ ꯌꯥꯕꯁꯨ ꯀꯞꯂꯝꯂꯒ, ꯃꯥꯅ ꯉꯔꯥꯡ ꯆꯪꯂꯛꯈꯤꯕ ꯃꯣꯡꯁꯣꯡꯗꯨ ꯇꯝꯅ ꯑꯃꯨꯛ ꯂꯥꯛꯂꯤ꯫ ꯑꯗꯨꯕꯨ ꯃꯥꯅ ꯉꯔꯥꯡ ꯄꯣꯊꯥꯔꯝꯕ ꯎꯖꯥꯎꯗꯨꯗꯤ ꯊꯤꯕ ꯐꯪꯈꯤꯗ꯭ꯔꯦ꯫ ꯃꯊ꯭ꯋꯥꯏ ꯆꯥꯛꯂꯕ ꯆꯤꯡꯂꯦꯝꯕ ꯈꯣꯟꯖꯦꯜ ꯍꯧꯅ ꯂꯥꯎꯔꯛꯏ꯫ ꯑꯗꯨꯕꯨ ꯃꯥꯅ ꯂꯥꯎꯔꯤꯕꯗꯨ ꯃꯤꯒꯤ ꯈꯣꯟꯖꯦꯜꯗꯤ ꯅꯠꯇ꯭ꯔꯦ꯫ ꯊꯋꯥꯏ ꯆꯥꯛꯂꯕ ꯀꯩ ꯑꯃꯅ ꯃꯥꯒꯤ ꯃꯆꯤꯟꯖꯥꯛꯇꯨ ꯐꯪꯍꯧꯗꯕꯗꯒꯤ ꯆꯥꯛꯅ ꯈꯣꯡꯕ ꯑꯣꯏꯅ ꯊꯣꯛꯂꯨꯔ ꯃꯥꯜꯂꯦ꯫ ꯈꯣꯟꯖꯦꯜꯗꯨ ꯇꯥꯕꯗ ꯃꯣꯡꯁꯣꯡꯗꯨꯗ ꯂꯩꯔꯝꯕ ꯁꯥ ꯄꯨꯝꯕ ꯃꯊꯨꯝ ꯃꯔꯥꯡ ꯍꯧꯔꯦ꯫ ꯃꯐꯝꯗꯨꯗ ꯆꯥꯛꯇꯥꯔꯝꯕ ꯀꯩ ꯄꯨꯝꯕ ꯂꯥꯎꯔꯤꯕꯗꯨ ꯃꯐꯝꯗꯨ ꯇꯝꯅ ꯆꯦꯟꯅꯔꯛꯏ꯫ ꯀꯩꯁꯤꯡꯗꯨꯒꯤ ꯃꯔꯛꯇꯒꯤ ꯑꯃꯅ ꯍꯥꯏꯔꯛꯏ, "ꯀꯅꯥꯅꯣ ꯃꯐꯝ ꯑꯁꯤꯗ ꯑꯩꯈꯣꯏ ꯂꯩꯔꯦ ꯍꯥꯏꯕ ꯈꯪꯗꯅ ꯀꯗꯥꯏꯗꯒꯤ ꯂꯥꯛꯄ ꯑꯣꯏꯔꯤꯖꯥꯠꯅꯣ? ꯈꯪꯒꯅꯤ, ꯃꯇꯤꯛ ꯃꯊꯧꯅꯥ ꯀꯌꯥꯝ ꯂꯩꯕꯅꯣ ꯍꯥꯏꯕꯗꯨ ꯈꯪꯅꯕ ꯇꯥꯔꯦꯗꯅ꯫" ꯑꯁꯤ ꯍꯥꯏꯔꯒ ꯑꯍꯧꯕ ꯈꯣꯟꯖꯦꯜꯗ ꯈꯣꯡꯂꯛꯏ꯫ ꯆꯤꯡꯂꯦꯝꯕ, "ꯀꯔꯤꯅꯣ? ꯑꯩꯗꯤ ꯃꯈꯣꯏꯗ ꯑꯇꯝꯅꯅ ꯍꯧꯈꯤꯕꯗꯤ ꯂꯩꯈꯤꯗꯦ꯫ ꯑꯗꯨꯕꯨ ꯃꯈꯣꯏꯗꯤ ꯑꯩꯕꯨ ꯁꯤꯡꯅꯔꯛꯂꯦꯅ꯫ ꯑꯗꯨꯗꯤ ꯑꯩ ꯍꯧꯖꯤꯛ ꯀꯔꯤ ꯇꯧꯒꯅꯤ? ꯐꯔꯦ, ꯌꯦꯡꯅꯕ ꯇꯥꯔꯦꯗꯅ꯫" ꯑꯁꯨꯝꯅ ꯈꯟꯗꯨꯅ ꯂꯩꯔꯤꯉꯩ ꯃꯁꯤꯡ ꯌꯥꯝꯂꯕ ꯀꯩ ꯃꯌꯥꯝ ꯂꯥꯛꯂꯤꯕꯗꯨ ꯎꯔꯦ꯫ ꯂꯥꯛꯂꯤꯕ ꯃꯌꯥꯝꯗꯨꯅꯁꯨ ꯃꯥꯕꯨ ꯎꯔꯦ꯫ ꯃꯥꯕꯨ ꯍꯦꯛ ꯎꯕꯗ ꯀꯩ ꯃꯌꯥꯝꯗꯨ ꯉꯛꯄꯅ ꯂꯣꯏꯔꯦ꯫ ꯁꯥꯁꯤꯡꯗꯤ ꯇꯥꯏꯕꯪ ꯁꯦꯝꯕ ꯃꯄꯨꯅ ꯃꯇꯤꯛ ꯃꯌꯥꯏ ꯈꯔꯗꯤ ꯄꯤꯕꯤꯔꯛꯏ꯫ ꯃꯤꯑꯣꯏꯕꯅ ꯈꯪꯕ ꯉꯝꯗꯕ ꯀꯌꯥ ꯃꯈꯣꯏꯅ ꯈꯪꯕ ꯉꯝꯃꯤ꯫ ꯂꯥꯛꯂꯤꯕ ꯀꯩꯁꯤꯡꯗꯨꯁꯨ ꯃꯍꯥꯛꯁꯤ ꯑꯆꯝꯕ ꯀꯩ ꯅꯠꯇꯦ ꯍꯥꯏꯕꯗꯤ ꯈꯪꯂꯦ꯫ ꯑꯗꯨꯃꯛꯄꯨ ꯃꯈꯣꯏ ꯌꯥꯝꯂꯤꯕꯅꯤꯅ ꯃꯥꯕꯨ ꯂꯥꯛꯁꯤꯟꯕꯗꯤ ꯉꯝꯒꯅꯤ ꯍꯥꯏꯅ ꯈꯜꯂꯤ꯫ ꯍꯧꯖꯤꯛꯇꯤ ꯃꯈꯣꯏ ꯃꯌꯥꯝꯅ ꯃꯥꯕꯨ ꯀꯣꯏꯁꯤꯜꯂꯛꯄꯗꯨꯗ ꯆꯤꯡꯂꯦꯝꯕꯅ ꯍꯥꯏꯔꯛꯏ, "ꯀꯔꯤꯒꯤꯅꯣ ꯅꯈꯣꯏꯅ ꯑꯩꯕꯨ ꯀꯣꯏꯁꯤꯜꯂꯤꯕ? ꯅꯈꯣꯏꯗ ꯑꯩꯅ ꯀꯔꯤ ꯀꯥꯏꯈ꯭ꯔꯕꯒꯦ?" ꯀꯩ ꯑꯃꯅ ꯍꯥꯏꯔꯛꯏ, "ꯀꯔꯤ ꯀꯥꯏꯗꯅꯤ? ꯑꯩꯈꯣꯏꯅ ꯂꯩꯔꯤꯕ ꯃꯐꯝꯁꯤꯗ ꯅꯪꯅ ꯂꯥꯛꯑꯒ ꯑꯩꯈꯣꯏꯕꯨ ꯁꯤꯡꯅꯗꯨꯅ ꯂꯥꯎꯔꯤꯕ ꯅꯠꯇ꯭ꯔꯣ? ꯃꯐꯝꯁꯤꯗꯤ ꯑꯩꯈꯣꯏꯒꯤꯅꯤ꯫ ꯑꯩꯈꯣꯏꯅ ꯏꯅꯤꯡꯇꯝꯅ ꯄꯥꯜꯂꯤꯕ ꯃꯐꯝꯅꯤ꯫ ꯀꯅꯥꯃꯠꯇꯅ ꯃꯉꯛ ꯍꯥꯏꯒꯠꯇꯨꯅ ꯆꯠꯄ ꯌꯥꯔꯣꯏ꯫" ꯀꯩ ꯑꯣꯜꯂꯕ ꯆꯤꯡꯂꯦꯝꯕꯅ ꯅꯣꯛꯐꯦꯠ ꯇꯧꯔꯒ, "ꯅꯈꯣꯏꯒꯤ ꯋꯥꯇꯥꯁꯤꯗꯤ ꯐꯅꯕꯨ ꯅꯨꯡꯉꯥꯏꯔꯦꯅꯦ꯫ ꯑꯩ ꯍꯥꯏꯒꯦ ꯃꯨꯟꯅ ꯇꯥꯎ꯫ ꯁꯥ ꯎꯆꯦꯛꯁꯤꯡꯒꯤꯗꯤ ꯑꯀꯛꯅꯕ ꯃꯥꯒꯤ ꯃꯐꯝ ꯂꯩꯇꯕꯅꯤ꯫ ꯑꯩꯈꯣꯏꯅ ꯊꯨꯡꯂꯨꯕ ꯃꯐꯝ ꯈꯨꯗꯤꯡꯃꯛ ꯑꯩꯈꯣꯏꯒꯤꯅꯤ꯫ ꯇꯥꯏꯕꯪ ꯃꯤꯁꯤꯡꯗꯤ ꯃꯥꯒꯤ ꯃꯥꯒꯤ ꯃꯐꯝ ꯂꯣꯏꯅ ꯂꯩꯖꯩ꯫ ꯑꯗꯨꯅ ꯑꯩꯅ ꯉꯁꯤ ꯂꯥꯛꯂꯤꯕ ꯃꯐꯝꯁꯤꯁꯨ ꯅꯈꯣꯏꯒꯤ ꯅꯠꯇꯦ꯫" ꯋꯥꯗꯨ ꯇꯥꯕꯗ ꯃꯈꯣꯏ ꯃꯌꯥꯝꯒꯤ ꯃꯔꯛꯇꯒꯤ ꯆꯤꯡꯂꯦꯝꯕ ꯇꯝꯅ ꯐꯟ ꯆꯣꯡꯁꯤꯜꯂꯛꯈꯤ꯫ ꯆꯤꯡꯂꯦꯝꯕ ꯃꯁꯥꯗꯨ ꯀꯩ ꯑꯣꯟꯖꯔꯕꯁꯨ ꯃꯤ ꯑꯃꯒꯤ ꯈꯟꯊꯕ ꯉꯝꯕ ꯋꯥꯈꯜꯗꯨꯗꯤ ꯃꯥꯡꯗꯕꯅꯤꯅ, ꯃꯄꯨ ꯃꯥꯏꯆꯧꯅ ꯇꯝꯕꯤꯈꯤꯕ ꯃꯌꯥꯝꯗꯨ ꯁꯤꯖꯤꯟꯅꯔꯒꯦ ꯈꯜꯂꯛꯂꯦ꯫ ꯍꯧꯖꯤꯛꯇꯤ ꯃꯥ ꯇꯝꯅ ꯆꯪꯁꯤꯜꯂꯛꯂꯤꯕ ꯀꯩꯗꯨꯗ ꯃꯥꯒꯤ ꯈꯨꯖꯤꯜ ꯑꯁꯥꯡꯕꯗꯨꯅ ꯈꯣꯠꯇꯠꯂꯤ꯫ ꯆꯩꯅꯥꯗꯨ ꯈꯥꯡꯕ ꯉꯝꯗꯗꯨꯅ ꯀꯟꯅ ꯂꯥꯎꯔꯤ꯫ ꯇꯥꯟꯖꯥꯗꯨꯗ ꯀꯩ ꯃꯌꯥꯝꯗꯨꯁꯨ ꯃꯈꯣꯏꯒꯤ ꯑꯀꯣꯏꯕꯗꯨ ꯈꯣꯡꯂꯣꯏ ꯑꯃ ꯁꯣꯛꯄꯗꯨꯗ ꯁꯥꯎꯔꯗꯨꯅ ꯆꯤꯡꯂꯦꯝꯕ ꯇꯝꯅ ꯃꯥꯏꯀꯩ ꯃꯔꯤꯗꯒꯤ ꯐꯟ ꯐꯟ ꯆꯣꯡꯁꯤꯟꯅꯔꯛꯏ꯫ ꯆꯤꯡꯂꯦꯝꯕꯅ ꯈꯨꯠꯂꯩ ꯊꯨꯅ ꯂꯩꯊꯣꯛꯇꯨꯅ ꯃꯈꯣꯏꯁꯤꯡꯗꯨꯒꯤ ꯃꯃꯥꯏꯗꯨ ꯁꯤꯡꯅꯥ ꯁꯥꯅ ꯈꯣꯠꯇꯠꯄꯗꯨꯗ ꯃꯈꯣꯏ ꯃꯌꯥꯝꯗꯨ ꯃꯐꯝꯗꯨꯗ ꯊꯔꯣ ꯊꯔꯣ ꯑꯣꯟꯗꯨꯅ ꯈꯥꯡꯅꯔꯤ꯫ ꯌꯥꯝꯈ꯭ꯔꯕ ꯀꯩꯁꯤꯡꯗꯨ ꯃꯊꯟꯇꯅ ꯇꯔꯥꯏꯅ ꯂꯥꯛꯁꯤꯜꯂꯛꯄꯗꯨꯗ ꯀꯩ ꯃꯌꯥꯝꯁꯨ ꯀꯣꯏꯆꯦꯟ ꯆꯦꯟꯗꯨꯅ ꯈꯥꯡꯅꯔꯤ꯫ ꯀꯩ ꯃꯌꯥꯝꯗꯨꯒꯤ ꯃꯔꯛꯇꯒꯤ ꯑꯃꯅ ꯀꯞꯇꯨꯅ ꯆꯩꯅꯥ ꯈꯥꯡꯅ ꯈꯥꯡꯅ ꯍꯥꯏꯔꯛꯏ, "ꯑꯩꯈꯣꯏ ꯃꯌꯥꯝꯕꯨ ꯑꯃꯨꯛꯇ ꯀꯟꯕꯤꯌꯨ꯫ ꯅꯪꯅ ꯍꯥꯏꯕ ꯄꯨꯝꯕ ꯑꯩꯈꯣꯏ ꯂꯣꯏꯅ ꯌꯥꯔꯦ꯫ ꯃꯍꯧꯁꯥꯅ ꯁꯥꯁꯤꯡꯗꯤ ꯑꯃꯅ ꯃꯌꯥꯝ ꯆꯪꯗꯨꯅ ꯑꯣꯝꯁꯤꯟꯕ ꯇꯥꯔꯗꯤ ꯃꯐꯝꯗꯨ ꯊꯥꯗꯣꯛꯇꯨꯅ ꯆꯦꯟꯈꯤꯕ ꯅꯠꯇ꯭ꯔꯒ ꯃꯌꯥꯝ ꯆꯪꯗꯨꯅ ꯍꯥꯠꯄ ꯃꯁꯤꯅꯤ꯫ ꯑꯗꯨꯕꯨ ꯉꯁꯤꯗꯤ ꯃꯗꯨꯒꯤ ꯑꯣꯟꯅ ꯇꯩꯅꯕꯗ ꯑꯩꯈꯣꯏꯅ ꯅꯉꯣꯟꯗ ꯆꯪꯖꯔꯕ꯫" ꯍꯧꯖꯤꯛꯇꯤ ꯃꯈꯣꯏ ꯃꯌꯥꯝꯗꯨ ꯆꯤꯡꯂꯦꯝꯕꯒꯤ ꯃꯅꯥꯛꯇ ꯆꯪꯂꯒ ꯈꯨꯃꯥꯡ ꯑꯅꯤꯗꯨ ꯇꯤꯡꯊꯣꯛꯇꯨꯅ ꯀꯨꯟꯊꯗꯨꯅ ꯂꯥꯜꯂꯦ ꯍꯥꯏꯕꯒꯨꯝ ꯈꯨꯔꯨꯝꯖꯔꯛꯏ꯫ ꯀꯩ ꯑꯣꯜꯂꯕ ꯆꯤꯡꯂꯦꯝꯕꯁꯨ ꯃꯈꯣꯏ ꯃꯌꯥꯝꯅ ꯍꯥꯏꯖꯕꯗꯨ ꯌꯥꯔꯦ꯫ ꯍꯧꯖꯤꯛꯇꯤ ꯃꯈꯣꯏ ꯃꯌꯥꯝꯅ ꯆꯤꯡꯂꯦꯝꯕꯕꯨ ꯀꯩ ꯃꯌꯥꯝꯒꯤ ꯂꯨꯆꯤꯡꯕ ꯑꯣꯏꯅ ꯈꯟꯈ꯭ꯔꯤ꯫ ꯆꯤꯡꯂꯦꯝꯕꯁꯨ ꯁꯥꯁꯤꯡꯒꯤ ꯂꯣꯏꯅꯗꯨꯅ, ꯃꯔꯨꯞ ꯑꯣꯏꯗꯨꯅ ꯇꯤꯟꯅꯔꯒ ꯃꯈꯣꯏꯕꯨ ꯇꯝꯕꯤꯕ ꯌꯥꯕ ꯈꯔꯗꯤ ꯇꯝꯕꯤꯔꯝꯂꯒꯦ, ꯑꯗꯨꯒ ꯃꯥꯁꯨ ꯃꯈꯣꯏꯗꯒꯤ ꯀꯥꯟꯅꯕ ꯀꯌꯥ ꯂꯧꯊꯣꯛꯂꯒꯦ ꯈꯟꯗꯨꯅ ꯑꯋꯥꯕ ꯄꯨꯝꯕ ꯉꯥꯏꯍꯥꯛ ꯊꯩꯗꯣꯛꯇꯨꯅ ꯊꯝꯈ꯭ꯔꯦ꯫ ꯆꯤꯡꯂꯦꯝꯕꯅ ꯍꯧꯖꯤꯛꯇꯤ, "ꯅꯈꯣꯏ ꯄꯨꯝꯕ ꯇꯥꯔꯣ꯫" ꯃꯈꯣꯏ ꯃꯌꯥꯝꯗꯨ ꯄꯨꯛꯅꯤꯡ ꯆꯪꯅ ꯇꯥꯔꯤ꯫ "ꯅꯈꯣꯏꯅ ꯁꯥ ꯐꯥꯔꯒ ꯆꯥꯕ ꯃꯇꯝꯗ ꯇꯧꯒꯗꯕ ꯉꯥꯛꯐꯝ ꯊꯣꯛꯄ ꯈꯔ ꯍꯥꯏꯒꯦ꯫" ꯀꯩ ꯃꯌꯥꯝꯗꯨꯁꯨ, "ꯇꯥꯛꯄꯤꯌꯨ ꯑꯊꯧꯕ" ꯍꯥꯏꯅ ꯆꯞ ꯃꯥꯟꯅꯅ ꯈꯨꯝꯂꯛꯏ꯫ ꯆꯤꯡꯂꯦꯝꯕꯅ, "ꯆꯨꯝꯃꯦ, ꯁꯥ ꯐꯥꯕ ꯆꯥꯕ ꯍꯥꯏꯕꯁꯦ ꯑꯩꯈꯣꯏꯒꯤꯗꯤ ꯍꯩꯅꯕꯤꯅꯤ꯫ ꯑꯗꯨꯃꯛꯄꯨ ꯃꯤꯔꯣꯜꯂꯤꯕꯤ ꯃꯃꯥ ꯑꯣꯏꯔꯛꯀꯗꯧꯔꯤꯕꯤ, ꯑꯗꯨꯒ ꯃꯈꯣꯏꯅ ꯅꯨꯡꯉꯥꯏꯕ ꯅꯨꯡꯁꯤꯒꯤ ꯏꯄꯥꯛꯇ ꯇꯥꯎꯔꯤꯉꯩ ꯃꯇꯝꯗꯗꯤ ꯃꯈꯣꯏꯕꯨ ꯁꯣꯛꯄ ꯌꯥꯗꯦ꯫ ꯃꯗꯨꯒꯤ ꯐꯠꯇ꯭ꯔꯕ ꯃꯍꯩꯗꯨꯅ ꯇꯧꯔꯨꯔꯤꯕ ꯑꯩꯈꯣꯏꯅ ꯐꯪꯒꯗꯧꯔꯤꯕꯅꯤ꯫" ꯀꯩ ꯑꯃꯅ, "ꯑꯩꯈꯣꯏꯅ ꯀꯔꯝꯅ ꯐꯪꯒꯗꯧꯔꯤꯕ ꯇꯥꯛꯄꯤꯌꯨ꯫" ꯆꯤꯡꯂꯦꯝꯕꯅ, "ꯑꯩꯈꯣꯏꯅ ꯃꯈꯣꯏꯕꯨ ꯉꯝꯗꯨꯅ ꯁꯔꯥꯛ ꯇꯝꯕꯤꯔꯨꯔꯕꯁꯨ, ꯑꯩꯈꯣꯏꯕꯨ ꯉꯝꯕ ꯇꯥꯏꯕꯪ ꯃꯤꯅ ꯁꯥꯗꯥꯟꯕ ꯂꯥꯛꯄ ꯃꯇꯝꯗ ꯐꯥꯗꯨꯅ ꯍꯥꯠꯈꯤꯕ, ꯁꯤꯈꯤꯕ ꯀꯌꯥꯗꯣ ꯃꯈꯣꯏꯅ ꯐꯠꯇ꯭ꯔꯕ ꯇꯧꯕꯒꯤ ꯃꯍꯩꯅꯤ꯫" ꯃꯌꯥꯝꯗꯨꯒꯤ ꯃꯔꯛꯇꯒꯤ ꯑꯃꯅ ꯍꯥꯏꯔꯛꯏ, "ꯍꯣꯏꯅꯦ, ꯃꯃꯥꯡꯗ ꯑꯩꯈꯣꯏꯕꯨ ꯂꯨꯆꯤꯡꯕꯤꯔꯝꯕꯗꯨꯁꯨ ꯑꯁꯨꯝꯅ ꯇꯥꯛꯄꯤꯈꯤꯗꯦ꯫ ꯍꯥꯏꯌꯨ ꯑꯊꯧꯕ, ꯅꯍꯥꯛ ꯑꯆꯝꯕ ꯃꯥꯟꯗꯦ꯫ ꯅꯍꯥꯛ ꯀꯅꯥꯅꯣ ꯍꯥꯏꯕꯤꯌꯨ꯫" ꯆꯤꯡꯂꯦꯝꯕꯅ, "ꯅꯈꯣꯏꯅ ꯑꯩꯒꯤ ꯃꯔꯝꯗ ꯈꯪꯅꯤꯡꯂꯕꯗꯤ ꯍꯥꯏꯔꯒꯦ꯫" ꯑꯁꯤ ꯍꯥꯏꯔꯒ ꯃꯥꯅ ꯂꯥꯛꯄꯒꯤ ꯃꯔꯝ, ꯃꯥꯅ ꯀꯩ ꯑꯣꯟꯈꯤꯕꯒꯤ ꯋꯥꯔꯤ ꯄꯨꯝꯕ ꯃꯔꯤꯛ ꯆꯨꯝꯅ ꯇꯝꯂꯦ꯫ ꯋꯥꯔꯤꯁꯤꯡꯗꯨ ꯇꯥꯕꯗ ꯀꯩ ꯃꯌꯥꯝꯗꯨ ꯑꯉꯛꯄ ꯑꯀꯤꯕ ꯄꯣꯛꯂꯦ꯫ ꯀꯩ ꯃꯌꯥꯝꯅ ꯆꯤꯡꯂꯦꯝꯕꯕꯨ ꯂꯥꯏꯒꯨꯝꯅ ꯈꯟꯈ꯭ꯔꯦ꯫ ꯃꯥꯒꯤ ꯃꯥꯡꯈ꯭ꯔꯕ ꯊꯥꯡꯗꯨꯁꯨ ꯃꯌꯥꯝ ꯆꯪꯗꯨꯅ ꯊꯤꯒꯅꯤ ꯍꯥꯏꯅꯔꯤ꯫ ꯑꯁꯨꯝꯅ ꯃꯈꯣꯏ ꯃꯌꯥꯝ ꯆꯪꯗꯨꯅ ꯃꯥꯒꯤ ꯄꯦꯟꯅꯕ ꯍꯣꯠꯅꯔꯤ꯫ ꯑꯗꯨꯕꯨ ꯆꯤꯡꯂꯦꯝꯕ ꯃꯇꯧ ꯀꯔꯝꯅ ꯃꯥꯕꯨ ꯍꯥꯟꯅꯒꯤ ꯁꯛꯇꯝꯗꯨꯗ ꯍꯟꯖꯤꯟꯒꯅꯤ? ꯑꯁꯤ ꯈꯟꯗꯨꯅ ꯇꯥꯏꯕꯪ ꯃꯄꯨꯕꯨ ꯆꯦꯟꯅ ꯅꯤꯡꯖꯗꯨꯅ ꯂꯩꯔꯤ꯫ ꯁꯣꯝꯗꯅ ꯀꯨꯁꯨꯝ ꯐꯤ ꯁꯥꯔꯕꯁꯨ ꯊꯥꯅꯤꯜꯒꯤ ꯋꯥꯈꯜꯇ ꯈꯟꯗꯨꯅ ꯂꯩꯈ꯭ꯔꯦ꯫ ꯇꯥꯟꯖꯥꯗꯨꯗ ꯄꯟꯊꯣꯏꯅ ꯀꯨꯁꯨꯝꯒꯤ ꯑꯆꯤꯛꯄꯗꯨ ꯊꯨꯒꯥꯏꯗꯨꯅ ꯇꯨꯡꯂꯣꯝꯗꯒꯤ ꯙꯝ! ꯀꯨꯁꯨꯝꯅ, "ꯏꯃꯥ, ꯀꯅꯥꯅꯣ?" ꯄꯟꯊꯣꯏꯅ, "ꯅꯨꯡꯊꯤꯜꯁꯤꯗ ꯇꯨꯝꯗꯅ ꯃꯪ ꯃꯪꯂꯤꯗꯨꯕꯨ ꯀꯅꯥꯒꯤ ꯋꯥꯈꯜꯅꯣ?" ꯀꯨꯁꯨꯝꯅ, ꯍꯤꯡꯆꯥꯕꯤ, ꯅꯪ ꯑꯣꯏꯔꯦ꯫ ꯃꯤꯕꯨ ꯑꯗꯨꯛ ꯊꯤꯅ ꯈꯪꯍꯟꯕ ꯍꯧꯅꯕ꯭ꯔꯣ? ꯃꯈꯣꯜ ꯊꯣꯛꯇꯅ ꯂꯥꯛꯄꯗꯤ ꯀꯅꯥꯅ ꯈꯪꯗꯣꯏꯅꯣ?" ꯄꯟꯊꯣꯏꯅ ꯅꯇꯧꯗꯨ ꯍꯦꯛ ꯅꯨꯡꯁꯤꯗꯕ꯫ "ꯑꯗꯣ ꯀꯅꯥꯒꯤ ꯋꯥꯈꯜꯅꯣ ꯑꯗꯨ ꯈꯜꯂꯤꯗꯨꯅ? ꯗꯥ ꯆꯤꯡꯂꯦꯟꯒꯤꯔꯣ?" ꯀꯨꯁꯨꯝ ꯆꯤꯡꯂꯦꯟ ꯄꯜꯂꯛꯄꯗ ꯀꯥꯎꯊꯣꯛꯂꯨꯔꯕꯒꯨꯝ ꯅꯣꯛꯂꯝꯕꯗꯒꯤ ꯃꯥꯏꯊꯣꯡ ꯂꯥꯡꯁꯤꯟꯈ꯭ꯔꯦ꯫ ꯑꯗꯨꯒ ꯋꯥ ꯉꯥꯡꯗꯅ ꯇꯨꯃꯤꯟ ꯂꯩꯈ꯭ꯔꯦ꯫ ꯄꯟꯊꯣꯏꯅ, "ꯀꯩꯗꯧꯔꯦ ꯑꯃꯨꯛ ꯎꯪꯂꯤꯗꯨꯅ?" ꯀꯨꯁꯨꯝꯅ, "ꯄꯟꯊꯣꯏ, ꯑꯩꯅ ꯇꯧꯔꯤꯕꯁꯤ ꯀꯔꯤꯅꯣ? ꯑꯩ ꯍꯥꯏꯐꯝ ꯈꯪꯗ꯭ꯔꯦ꯫" ꯄꯟꯊꯣꯏꯅ, "ꯅꯠꯇꯦ, ꯅꯪꯕꯨ ꯀꯩꯗꯧꯔꯒꯦ? ꯉꯁꯤ ꯅꯣꯡꯃ ꯅꯤꯅꯤꯁꯤ ꯃꯆꯤ ꯃꯆꯤꯗ ꯎꯪꯕꯒꯨꯝ ꯇꯧꯔꯤꯁꯤꯕꯣ?" ꯀꯨꯁꯨꯝꯅ, "ꯈꯪꯗ꯭ꯔꯦ꯫ ꯅꯍꯥꯟ ꯊꯦꯡꯅꯈꯤꯕ ꯅꯨꯄꯥꯗꯣ, ꯃꯥꯒꯤ ꯋꯥꯍꯩ ꯋꯥꯇꯥ ꯌꯦꯡꯕꯗ ꯅꯨꯄꯥ ꯃꯥꯟꯕ ꯃꯇꯧꯗꯨꯗ ꯃꯥꯕꯨ ꯈꯟꯒꯅꯨ ꯍꯥꯏꯕ ꯉꯝꯗ꯭ꯔꯦ꯫ ꯑꯗꯨꯒ ꯗꯥ ꯆꯤꯡꯂꯦꯟꯅ ꯑꯩꯕꯨ ꯅꯨꯡꯁꯤꯖꯕ, ꯑꯗꯨꯁꯨ ꯈꯜꯂꯨꯕꯗ ꯀꯔꯤ ꯇꯧꯒꯗꯕꯅꯣ ꯈꯪꯗ꯭ꯔꯦ꯫ ꯅꯪꯁꯨ ꯑꯃꯨꯛꯇ ꯍꯥꯏꯌꯨꯅꯦ, ꯑꯩꯅ ꯊꯥꯡꯒꯗꯕ ꯈꯣꯡꯊꯥꯡꯁꯤ ꯀꯗꯣꯝꯗꯅꯣ?" ꯄꯟꯊꯣꯏꯅ ꯀꯨꯁꯨꯝꯕꯨ ꯉꯛꯅ ꯌꯦꯡꯂꯒ, "ꯑꯁ, ꯀꯔꯤꯅꯣ ꯅꯪꯅ ꯑꯊꯨꯝꯇꯛ ꯇꯧꯔꯤꯕꯁꯤꯕꯣ? ꯅꯪꯒꯤ ꯃꯑꯣꯡꯗꯨ ꯗꯥ ꯆꯤꯡꯂꯦꯟꯅ ꯈꯪꯈꯤꯕ ꯇꯥꯔꯗꯤ ꯀꯃꯥꯏ ꯇꯧꯅꯤ? ꯑꯩꯕꯨ ꯍꯥꯏꯖꯧ ꯍꯥꯏꯔꯗꯤ ꯃꯁꯛ ꯐꯖꯕꯅ ꯆꯥꯕ ꯌꯥꯕ ꯅꯠꯇꯦ꯫ ꯅꯣꯡꯃꯇꯪ ꯊꯦꯡꯅꯔꯒ ꯀꯅꯥꯅꯣ ꯀꯔꯤꯅꯣ ꯍꯥꯏꯕꯁꯨ ꯈꯪꯗꯅ ꯑꯗꯨ ꯍꯦꯟꯖꯤꯜꯂꯨꯔꯤꯗꯨꯕꯨ ꯀꯔꯤꯒꯤꯅꯣ?" ꯀꯨꯁꯨꯝꯅ, "ꯈꯪꯗ꯭ꯔꯦ ꯑꯩ, ꯑꯁꯨꯝꯅ ꯅꯣꯡꯃꯇ ꯇꯧꯈꯤꯗ꯭ꯔꯦ꯫" ꯄꯟꯊꯣꯏꯅ, "ꯅꯪꯁꯨ ꯋꯥꯈꯜꯗꯣ ꯐꯥꯊꯔꯣ, ꯑꯩꯁꯨ ꯑꯃꯨꯛ ꯆꯠꯂꯒꯦ꯫" ꯀꯨꯁꯨꯝꯁꯨ ꯇꯧꯐꯝ ꯈꯪꯗꯅ ꯂꯩꯍꯧꯔꯦ꯫ ꯄꯟꯊꯣꯏ ꯀꯨꯁꯨꯝꯒꯤ ꯃꯔꯝꯗ ꯈꯟꯗꯨꯅ ꯆꯠꯂꯤꯉꯩ ꯇꯨꯡꯗꯒꯤ, "ꯑꯃꯨꯛꯇ ꯉꯥꯏꯕꯤꯈꯣꯕ" ꯍꯥꯏꯔꯛꯄꯗꯨ ꯇꯥꯕꯗ ꯄꯟꯊꯣꯏ ꯇꯨꯡꯂꯣꯝꯗ ꯁꯠ ꯂꯩꯊꯣꯛꯂꯛꯄꯗ ꯊꯥꯅꯤꯜ ꯂꯦꯞꯇꯨꯅ ꯂꯩꯔꯝꯕꯗꯨ ꯎꯕꯗ ꯄꯟꯊꯣꯏ ꯇꯧꯐꯝ ꯈꯪꯗꯅ ꯌꯦꯡꯗꯨꯅ ꯂꯩ꯫ ꯊꯥꯅꯤꯜꯅ, "ꯅꯍꯥꯟ ꯊꯦꯡꯅꯈꯤꯕ ꯏꯆꯜꯗꯨ ꯅꯠꯇ꯭ꯔꯣ?" ꯄꯟꯊꯣꯏꯅ, "ꯍꯣꯏ, ꯃꯥꯅꯦ꯫" ꯊꯥꯅꯤꯜꯅ, "ꯀꯨꯁꯨꯝꯗꯣ ꯑꯃꯨꯛꯇ ꯀꯧꯊꯣꯛꯄꯤꯌꯨꯕ꯫" ꯄꯟꯊꯣꯏꯅ, "ꯊꯣꯔꯛꯎꯕ ꯌꯥꯒꯗ꯭ꯔꯥ ꯈꯪꯗꯦꯅꯦ꯫ ꯅꯍꯥꯟ ꯆꯠꯂꯨꯕꯗꯨꯗꯒꯤ ꯃꯁꯥꯗꯣ ꯅꯨꯡꯉꯥꯏꯇꯦꯅ ꯃꯄꯥꯟꯒ ꯊꯣꯛꯈꯤꯗ꯭ꯔꯦ꯫ ꯑꯗꯨꯕꯨ ꯑꯃꯨꯛꯇꯪꯗꯤ ꯍꯪꯂꯨꯈꯤꯒꯦ꯫ ꯉꯥꯏꯍꯥꯛꯇꯪ ꯉꯥꯏꯕꯤꯔꯝꯃꯣ ꯏꯕꯨꯡ꯫" ꯄꯟꯊꯣꯏꯁꯨ ꯇꯟꯗꯦ ꯃꯥꯟꯗꯦ ꯀꯨꯁꯨꯝꯈꯣꯏꯗ ꯑꯃꯨꯛ ꯆꯪꯂꯛꯏ꯫ ꯀꯨꯁꯨꯝ ꯁꯨꯃꯥꯡꯗ ꯂꯦꯞꯇꯨꯅ ꯂꯩꯔꯝꯃꯤ꯫ ꯄꯟꯊꯣꯏꯅ ꯑꯃꯨꯛ ꯂꯥꯛꯄꯗꯨꯗ ꯀꯨꯁꯨꯝꯅ, "ꯀꯩꯗꯧꯔꯦ ꯑꯃꯨꯛ ꯂꯥꯛꯏꯁꯤꯅ?" ꯄꯟꯊꯣꯏꯅ, "ꯀꯔꯤꯕꯨ ꯍꯥꯏꯗꯣꯏꯅꯣ ꯈꯪꯗ꯭ꯔꯦꯗ꯫" ꯀꯨꯁꯨꯝꯅ, "ꯀꯩꯗꯧꯔꯒꯦ? ꯅꯪꯅ ꯇꯝꯕ ꯄꯥꯎꯁꯤꯅ ꯉꯥꯏꯕ ꯋꯥꯈ꯭ꯔꯕꯣꯠꯅꯤ꯫ ꯍꯥꯏꯗꯧ ꯂꯩꯔꯗꯤ ꯁꯠ ꯍꯥꯏꯌꯨ ꯌꯥꯗ꯭ꯔꯣ?" ꯄꯟꯊꯣꯏꯅ ꯈꯪꯍꯥꯏ ꯍꯥꯏꯔꯛꯏ, "ꯑꯣ, ꯅꯪꯒꯤ ꯉꯍꯥꯟꯒꯤ ꯃꯅꯨꯡ ꯈꯣꯝꯕ ꯈꯣꯏꯃꯨꯗꯣ ꯂꯩꯍꯧꯔꯦ꯫ ꯅꯪꯕꯨ ꯑꯃꯨꯛꯇ ꯎꯅꯒꯦ, ꯀꯧꯊꯣꯛꯄꯤꯌꯣ ꯌꯥꯒꯗ꯭ꯔꯥ ꯍꯥꯏꯔꯛꯄꯅꯦ꯫ ꯑꯗꯨꯒꯤ ꯂꯥꯛꯄꯅꯤꯗ꯫" ꯀꯨꯁꯨꯝ ꯊꯥꯅꯤꯜꯒꯤ ꯃꯃꯤꯡ ꯍꯦꯛ ꯄꯟꯕꯗ ꯃꯁꯥꯗꯨ ꯂꯥꯡꯇꯛꯅꯕ ꯍꯧꯔꯛꯏ꯫ ꯑꯗꯨꯒ ꯍꯥꯏꯔꯛꯏ, "ꯍꯥ? ꯀꯌꯥꯝ ꯀꯨꯏꯔꯒꯦ? ꯀꯌꯥꯝ ꯀꯨꯏꯔꯒꯦꯕ ꯂꯥꯛꯄ? ꯑꯩ ꯐꯤ ꯑꯃꯨꯛꯇ ꯍꯣꯡꯂꯨꯈꯤꯒꯦ, ꯉꯥꯏꯍꯥꯛꯇꯪ ꯂꯩꯔꯝꯃꯣ꯫" ꯍꯥꯏꯔꯒ ꯏꯃꯨꯡꯗ ꯆꯪꯒꯦ ꯇꯧꯕꯗ ꯄꯟꯊꯣꯏꯅ, "ꯑꯃꯨꯛꯇ ꯉꯥꯏꯈꯣꯅꯦ ꯅꯪꯁꯨ," ꯍꯥꯏꯔꯒ ꯃꯈꯨꯗꯥꯡ ꯇꯥꯞ ꯐꯥꯏ꯫ "ꯑꯩ ꯋꯥ ꯍꯥꯏꯒꯦ, ꯅꯪꯁꯨ ꯑꯃꯨꯛꯇ ꯇꯥꯈꯣ꯫" ꯀꯨꯁꯨꯝꯅ, "ꯅꯪꯒꯤ ꯋꯥꯗꯣ ꯀꯣꯟꯅ ꯈꯟꯅꯔꯁꯦ, ꯃꯤ ꯋꯥꯅ ꯉꯥꯏꯔꯝꯃꯅꯤꯌꯦ꯫" ꯄꯟꯊꯣꯏꯅ, "ꯑꯩꯅ ꯅꯪ ꯅꯍꯥꯟ ꯆꯠꯂꯨꯕꯗꯨꯗꯒꯤ ꯍꯛꯆꯥꯡ ꯌꯥꯝ ꯅꯨꯡꯉꯥꯏꯇꯦ ꯍꯥꯏꯔꯝꯕꯅꯦ꯫ ꯏꯇꯥ ꯀꯨꯁꯨꯝ, ꯅꯪ ꯊꯣꯛꯇꯕꯅ ꯐꯅꯤꯗ꯫" ꯀꯨꯁꯨꯝ ꯅꯨꯡꯁꯤꯕꯤꯕꯒꯤ ꯃꯌꯥꯏꯅ ꯑꯁꯨꯝꯅ ꯍꯥꯏꯔꯛꯏ, "ꯅꯪꯅ ꯉꯁꯥꯏꯗꯒꯤ ꯃꯇꯝ ꯃꯥꯡꯍꯜꯂꯦ꯫ ꯃꯗꯨꯒꯤ ꯋꯥꯗꯨ ꯀꯣꯟꯅ ꯈꯟꯅꯔꯁꯦ ꯍꯥꯏꯕꯅꯦ꯫ ꯉꯥꯏꯍꯥꯛ ꯎꯅꯔꯨꯔꯁꯦ, ꯂꯩꯔꯝꯃꯣ," ꯍꯥꯏꯔꯝꯂꯒ ꯏꯃꯨꯡꯗ ꯆꯪꯈ꯭ꯔꯦ꯫ ꯄꯟꯊꯣꯏꯅ, "ꯏꯇꯥ, ꯅꯪꯁꯦ ꯃꯍꯧꯁꯥꯒ ꯃꯥꯟꯅꯗ꯭ꯔꯦꯀꯣ꯫ ꯑꯩꯗꯤ ꯅꯪꯕꯨ ꯑꯋꯥꯐꯝꯗ ꯇꯥꯍꯟꯅꯤꯡꯗꯕꯗꯒꯤ ꯍꯥꯏꯕꯅꯤꯀꯣ꯫ ꯑꯩ ꯉꯝꯂꯤ ꯃꯈꯩꯗꯤ ꯅꯪꯕꯨ ꯁꯦꯟꯅꯒꯅꯤ꯫ ꯅꯪ ꯃꯥꯡꯕ ꯌꯥꯔꯣꯏꯌꯦ, ꯅꯪ ꯃꯥꯡꯕ ꯌꯥꯔꯣꯏꯌꯦ ꯏꯇꯥ," ꯍꯥꯏꯔꯒ ꯂꯣꯟꯅ ꯀꯞꯂꯤ꯫ ꯀꯨꯁꯨꯝ ꯏꯃꯨꯡꯗꯒꯤ ꯐꯤ ꯍꯣꯡꯂꯒ ꯄꯟꯊꯣꯏꯒ ꯂꯣꯏꯅꯅ ꯊꯣꯛꯃꯤꯟꯅꯔꯛꯂꯤ꯫ ꯀꯨꯁꯨꯝ ꯊꯥꯅꯤꯜꯕꯨ ꯍꯦꯛ ꯎꯕꯗ ꯍꯥꯟꯅ ꯐꯖꯅ ꯈꯪꯅꯈꯤꯕꯒꯨꯝ ꯅꯣꯛꯐꯦꯠ ꯇꯧꯔꯒ, "ꯗꯥ ꯊꯥꯅꯤꯜ ꯂꯥꯛꯄ ꯀꯌꯥꯝ ꯀꯨꯏꯔꯒꯦ?" ꯊꯥꯅꯤꯜꯅ, "ꯀꯨꯏꯗ꯭ꯔꯤꯗ꯫" ꯄꯟꯊꯣꯏꯗꯤ ꯀꯨꯁꯨꯝꯒꯤ ꯃꯇꯧꯗꯨ ꯀꯨꯞꯅ ꯌꯦꯡꯗꯨꯅ ꯂꯩꯔꯤ꯫ ꯊꯥꯅꯤꯜꯅ, "ꯅꯪꯕꯨ ꯅꯁꯥ ꯉꯝꯗꯦ ꯍꯥꯏꯕꯗꯨꯕꯨ ꯈꯔ ꯐꯔꯕꯣ?" ꯀꯨꯁꯨꯝ ꯄꯟꯊꯣꯏꯅ ꯍꯥꯏꯈꯤꯕꯗꯨ ꯈꯪꯅꯤꯡ ꯅꯤꯡꯁꯤꯡꯂꯛꯇꯨꯅ, "ꯍꯣꯏ, ꯈꯔ ꯐꯔꯦ꯫ ꯗꯥ ꯊꯥꯅꯤꯜ ꯂꯥꯛꯑꯦ ꯍꯥꯏꯕꯗꯨꯗ ꯉꯥꯏꯍꯥꯛꯇꯪ ꯊꯣꯛꯂꯛꯄꯅꯦ꯫" ꯀꯨꯁꯨꯝꯒꯤ ꯋꯥꯗꯨ ꯇꯥꯕꯗ ꯊꯥꯅꯤꯜꯅ ꯅꯣꯛꯂꯒ, "ꯑꯩꯗꯤ ꯀꯥꯎꯔꯝꯃꯗ꯭ꯔꯥꯅ ꯈꯜꯂꯨꯔꯦ꯫ ꯑꯩꯗꯤ ꯄꯨꯟꯁꯤꯗ ꯅꯨꯄꯤ ꯀꯌꯥ ꯊꯦꯡꯅꯈ꯭ꯔꯦ, ꯑꯗꯨꯕꯨ ꯅꯪꯒꯨꯝ ꯅꯨꯡꯁꯤꯕꯗꯤ ꯊꯦꯡꯅꯈꯤꯗ꯭ꯔꯤ꯫" ꯀꯨꯁꯨꯝꯅ, "ꯑꯁꯦꯡꯕ꯭ꯔꯥ ꯗꯥ ꯊꯥꯅꯤꯜ? ꯅꯪ ꯑꯩꯕꯨ ꯅꯨꯡꯁꯤꯕ꯭ꯔꯥꯅꯦ?" ꯊꯥꯅꯤꯜꯅ ꯅꯣꯛꯂꯒ, "ꯅꯪꯕꯨ ꯅꯨꯡꯁꯤꯕꯒꯤꯅꯦ ꯑꯩꯅ ꯂꯥꯛꯂꯤꯕꯁꯦ꯫ ꯑꯁꯤ ꯍꯥꯏꯔꯒ ꯊꯥꯅꯤꯜꯅ ꯀꯨꯁꯨꯝꯗ ꯄꯣꯠ ꯃꯌꯣꯝ ꯑꯃ ꯄꯤꯔꯛꯏ꯫ "ꯁꯦ, ꯑꯩꯅ ꯉꯁꯤ ꯄꯤꯔꯤꯕ ꯅꯪꯒꯤ ꯈꯨꯗꯣꯜꯁꯤꯅ ꯅꯪꯕꯨ ꯊꯃꯣꯏ ꯁꯦꯡꯅ ꯅꯨꯡꯁꯤ ꯍꯥꯏꯕꯒꯤ ꯈꯨꯗꯝꯅꯤ꯫" ꯀꯨꯁꯨꯝꯅ ꯇꯥꯞ ꯂꯧꯔꯒ, "ꯀꯩꯅꯣ ꯁꯤꯕꯣ?" ꯊꯥꯅꯤꯜꯅ, "ꯍꯣꯔꯦꯟ ꯌꯨꯝꯗ ꯐꯖꯅ ꯌꯦꯡꯉꯣ꯫ ꯉꯁꯤꯒꯤꯗꯤ ꯑꯩ ꯆꯠꯂꯒꯦ꯫" ꯀꯨꯁꯨꯝ ꯊꯥꯅꯤꯜꯕꯨ ꯃꯅꯥꯛꯇꯒꯤ ꯆꯠꯍꯟꯅꯤꯡꯗ꯭ꯔꯕꯅꯤ, ꯑꯗꯨꯕꯨ ꯎꯄꯥꯏ ꯂꯩꯇꯦ꯫ "ꯍꯣꯏ, ꯑꯩꯁꯨ ꯆꯪꯂꯒꯦ꯫ ꯅꯨꯃꯤꯠꯁꯨ ꯇꯥꯁꯤꯜꯂꯛꯇꯧꯔꯦ," ꯍꯥꯏꯔꯒ ꯊꯥꯅꯤꯜꯕꯨ ꯑꯃꯨꯛꯇꯪ ꯅꯨꯡꯁꯤꯅ ꯌꯦꯡꯂꯝꯂꯒ ꯄꯟꯊꯣꯏꯒ ꯆꯪꯃꯤꯟꯅꯈ꯭ꯔꯦ꯫ ꯄꯟꯊꯣꯏꯅ, "ꯐꯔꯦ, ꯅꯪꯁꯨ ꯆꯪꯍꯧꯔꯣ, ꯑꯩꯁꯨ ꯆꯠꯂꯒꯦ," ꯍꯥꯏꯔꯝꯂꯒ ꯆꯠꯈ꯭ꯔꯦ꯫ ꯀꯨꯁꯨꯝ ꯄꯟꯊꯣꯏꯅ ꯍꯥꯏꯔꯤꯕ ꯋꯥꯗꯨ ꯊꯧꯁꯥꯗꯅ ꯃꯌꯨꯝꯗ ꯄ꯭ꯔꯞ ꯄ꯭ꯔꯞ ꯆꯪꯂꯛꯏ꯫ ꯋꯥꯈꯜ ꯑꯃꯗ ꯆꯪꯂꯛꯄꯅ ꯃꯝꯁꯤꯜꯂꯛꯄꯒ ꯆꯨꯔꯤ ꯇꯥꯐꯝꯒꯤ ꯅꯨꯡꯗꯨꯗ ꯈꯨꯗꯤ ꯊꯤꯗꯨꯅ ꯇꯨꯁꯤꯜꯂꯤ꯫ ꯆꯩꯅꯥ ꯈꯥꯡꯕ ꯉꯝꯗ꯭ꯔꯗꯨꯅ "ꯏꯃꯥ!" ꯍꯥꯏꯅ ꯂꯥꯎꯔꯛꯏ꯫ ꯀꯨꯁꯨꯝꯅ ꯂꯥꯎꯕꯗꯨ ꯇꯥꯔꯗꯨꯅ ꯔꯥꯁꯤ ꯏꯃꯨꯡꯗꯒꯤ ꯆꯦꯟꯊꯣꯔꯛꯏ, ꯑꯗꯨꯒ ꯃꯆꯥꯕꯨ ꯌꯦꯡꯂꯒ, "ꯀꯩꯗꯧꯔꯦ ꯏꯕꯦꯝꯃ, ꯑꯗꯨ ꯀꯟꯅ ꯂꯥꯎꯔꯤꯗꯨꯅ?" ꯀꯨꯁꯨꯝ ꯐꯨꯛ ꯍꯧꯒꯠꯇꯨꯅ ꯋꯥ ꯉꯥꯡꯗꯅ ꯏꯃꯨꯡꯗ ꯆꯪꯈ꯭ꯔꯦ, ꯑꯗꯨꯒ ꯃꯥꯅ ꯄꯨꯔꯛꯂꯤꯕ ꯃꯌꯣꯝꯗꯨ ꯃꯃꯥ ꯎꯗꯅꯕ ꯃꯐꯝ ꯆꯥꯅ ꯊꯝꯖꯤꯟꯈ꯭ꯔꯦ꯫ ꯔꯥꯁꯤꯁꯨ ꯃꯥꯒꯤ ꯃꯑꯣꯡꯗꯨꯗ ꯆꯤꯡꯅꯔꯗꯨꯅ ꯀꯨꯁꯨꯝꯒꯤ ꯀꯥꯗ ꯆꯪꯂꯛꯏ꯫ ꯔꯥꯁꯤꯅ, "ꯀꯨꯁꯨꯝ, ꯅꯪꯕꯨ ꯀꯩꯗꯧꯔꯒꯦ? ꯏꯃꯥꯅ ꯍꯪꯕꯗ ꯈꯨꯝꯗ꯭ꯔꯤꯗꯨꯅ?" ꯀꯨꯁꯨꯝꯅ, "ꯀꯩꯁꯨ ꯇꯧꯗꯦ ꯏꯃꯥ꯫ ꯑꯩꯅ ꯊꯣꯡꯒꯥꯟꯗꯒꯤ ꯈꯔ ꯊꯨꯅ ꯆꯪꯂꯛꯄꯗꯨꯗ ꯎꯍꯧꯗꯗꯨꯅ ꯅꯨꯡ ꯑꯃꯗ ꯌꯩꯁꯤꯟꯈ꯭ꯔꯦ꯫ ꯑꯩ ꯅꯥꯕꯅ ꯈꯥꯡꯕ ꯉꯝꯗ꯭ꯔꯦ, ꯑꯗꯨꯒꯤꯅꯤ꯫" ꯔꯥꯁꯤ ꯄꯥꯈꯠꯅ, "ꯍꯥ? ꯀꯗꯥꯏꯗꯅꯣꯅꯦ? ꯏꯃꯥ ꯌꯦꯡꯒꯦꯁꯦ," ꯍꯥꯏꯔꯒ ꯌꯦꯡꯂꯨꯕꯗ, "ꯏꯁ, ꯈꯣꯡꯕꯤꯁꯤꯗꯤ ꯈꯔ ꯁꯣꯛꯂꯦꯗꯅ꯫ ꯉꯥꯏꯍꯥꯛ ꯂꯩꯔꯝꯃꯣ, ꯏꯃꯥ ꯇꯦꯔꯥ ꯄꯥꯏꯕꯤ ꯃꯅꯥ ꯊꯤꯔꯨꯈꯤꯒꯦ, ꯑꯗꯨꯒ ꯏꯁꯤ ꯈꯛꯅꯕ ꯊꯣꯝꯕꯤꯒꯦ꯫" ꯀꯨꯁꯨꯝꯅ, "ꯌꯥꯔꯅꯤ ꯏꯃꯥ, ꯐꯤ ꯃꯆꯦꯠ ꯑꯃꯅ ꯌꯣꯝꯁꯤꯜꯂꯒꯦ꯫ ꯍꯧꯖꯤꯛ ꯃꯝꯁꯤꯜꯂꯛꯂꯀꯥꯟꯁꯤꯗꯕꯨ ꯀꯗꯥꯏꯗꯒꯤ ꯇꯦꯔꯥ ꯄꯥꯏꯕꯤ ꯃꯅꯥꯅꯣ? ꯌꯥꯝ ꯊꯤꯅ ꯁꯣꯛꯄꯁꯨ ꯅꯠꯇꯕꯁꯤꯕꯨ ꯃꯔꯥꯏꯅ ꯐꯖꯈꯤꯅꯤ꯫ ꯑꯗꯣ ꯏꯃꯥ, ꯑꯩ ꯀꯣꯛꯁꯦ ꯈꯔ ꯅꯨꯡꯉꯥꯏꯇꯦ, ꯑꯗꯨꯅ ꯅꯨꯃꯤꯗꯥꯡꯒꯤ ꯆꯥꯛꯇꯤ ꯏꯃꯥꯅ ꯊꯣꯡꯕꯤꯔꯣ꯫" ꯔꯥꯁꯤꯁꯨ ꯃꯆꯥꯅ ꯀꯣꯛ ꯅꯨꯡꯉꯥꯏꯇꯦ ꯍꯥꯏꯕꯗꯨꯗ, "ꯍꯣꯏ, ꯍꯣꯏ, ꯄꯣꯊꯥꯖꯔꯣ, ꯏꯃꯥ ꯊꯣꯡꯂꯨꯔꯒꯦ," ꯍꯥꯏꯔꯝꯂꯒ ꯆꯥꯛ ꯊꯣꯡꯅꯕ ꯁꯦꯝ ꯁꯥꯈ꯭ꯔꯦ꯫ ꯃꯃꯥꯅ ꯆꯪꯈꯤꯕꯗꯒ ꯃꯥꯒꯤ ꯀꯥꯗꯨ ꯊꯣꯡ ꯆꯦꯠꯅ ꯂꯣꯟꯁꯤꯟꯈ꯭ꯔꯦ꯫ ꯇꯁꯦꯡꯅ ꯀꯨꯁꯨꯝ ꯅꯥꯕ ꯅꯠꯇꯦ꯫ ꯃꯥꯒꯤ ꯉꯁꯥꯏ ꯊꯥꯅꯤꯜꯅ ꯄꯤꯔꯝꯂꯤꯕꯗꯨ ꯀꯔꯤꯅꯣ ꯈꯪꯅꯤꯡꯕꯒꯤ ꯇꯧꯔꯤꯕꯅꯤ꯫ ꯀꯨꯁꯨꯝ ꯉꯁꯥꯏꯒꯤ ꯃꯑꯣꯡꯗꯨ ꯄꯨꯊꯣꯔꯛꯇꯨꯅ ꯈꯪꯅꯤꯡꯕ ꯑꯃꯒ ꯂꯣꯏꯅꯅ ꯍꯥꯡꯗꯣꯔꯛꯏ꯫ ꯍꯧꯖꯤꯛꯇꯤ ꯃꯥꯁꯨ ꯎꯔꯦ꯫ ꯍꯩꯃꯥ, ꯁꯤꯗꯤ ꯐꯨꯔꯤꯠꯅꯤꯗꯅ꯫ ꯑꯣꯟꯊꯣꯛꯅ ꯐꯖꯈ꯭ꯔꯦꯗ꯫ ꯑꯩꯅ ꯍꯦꯛ ꯄꯥꯝꯕ ꯃꯆꯨꯗꯨꯅꯤꯅꯦ꯫ ꯃꯥꯅ ꯑꯁꯨꯝ ꯌꯦꯡꯂꯛꯄꯗ ꯆꯦ ꯑꯃ ꯄꯤꯛꯅ ꯊꯨꯞꯆꯤꯟꯗꯨꯅ ꯐꯨꯔꯤꯠꯇꯨꯒꯤ ꯃꯈꯥꯗ ꯆꯦꯛꯁꯤꯟꯅ ꯌꯥꯎꯔꯤꯕꯗꯨ ꯎꯔꯦ꯫ ꯉꯥꯏꯉꯝꯗꯅ ꯄꯥꯒꯦ ꯍꯥꯏꯗꯨꯅ ꯐꯥꯛꯇꯣꯔꯛꯏ꯫ ꯇꯥꯟꯖꯥꯗꯨꯗ ꯃꯄꯥꯟꯗꯒꯤ "ꯏꯃꯥ, ꯏꯃꯥꯎ" ꯍꯥꯏꯅ ꯅꯨꯄꯥ ꯑꯃꯅ ꯀꯧꯕ ꯇꯥꯔꯛꯏ꯫ ꯀꯨꯁꯨꯝ ꯄꯥꯒꯦ ꯇꯧꯔꯝꯕ ꯆꯦꯗꯨ ꯃꯣꯟ ꯃꯈꯥꯗ ꯅꯝꯁꯤꯜꯂꯝꯂꯒ ꯃꯄꯥꯟꯗ ꯊꯣꯔꯛꯏ꯫ ꯀꯨꯁꯨꯝ ꯃꯊꯟꯇ ꯁꯣꯜꯂꯤ꯫ "ꯀꯅꯥꯅꯣ ꯈꯪꯗꯦ, ꯌꯦꯠꯈ꯭ꯔꯄꯣꯠꯅꯦ ꯅꯨꯃꯤꯗꯥꯡꯁꯤꯗ꯫" ꯑꯗꯨꯝꯅ ꯃꯨꯔꯨꯝ ꯃꯨꯔꯨꯝ ꯁꯣꯜꯂꯒ ꯊꯣꯡꯗꯣ ꯍꯥꯡꯗꯣꯔꯛꯏ꯫ ꯑꯗꯨꯒ ꯀꯅꯥꯅꯣ ꯍꯥꯏꯅ ꯍꯪꯂꯛꯏ꯫ ꯅꯥꯎꯆꯥꯅ, "ꯑꯩꯅꯤꯅꯦ, ꯅꯪꯕꯨ ꯈꯪꯗ꯭ꯔꯕꯣ?" ꯀꯨꯁꯨꯝ ꯍꯔꯥꯎꯅ ꯆꯪꯁꯤꯜꯂꯛꯇꯨꯅ, "ꯇꯥꯆꯧ" ꯍꯥꯏꯅ ꯀꯞꯂꯒ ꯀꯣꯜꯂꯤ꯫ ꯅꯥꯎꯆꯥꯅ ꯃꯥꯕꯨ ꯀꯣꯟꯁꯤꯟꯕꯤꯔꯒ, "ꯀꯔꯤꯒꯤ ꯀꯞꯄꯤꯅꯣ? ꯍꯧꯖꯤꯛꯇꯤ ꯇꯥꯆꯧ ꯂꯥꯛꯂꯦꯗꯅ꯫ ꯍꯧꯖꯤꯛꯇꯤ ꯅꯈꯣꯏꯕꯨ ꯋꯥꯍꯜꯂꯔꯣꯏ꯫ ꯑꯗꯣ ꯏꯃꯥꯗꯤ?" ꯀꯨꯁꯨꯝꯅ, "ꯍꯧꯖꯤꯛꯇ ꯆꯥꯛ ꯊꯣꯡꯕ ꯆꯪꯈꯤꯕꯗ ꯉꯥꯏꯔꯤ" ꯍꯥꯏꯔꯒ ꯀꯨꯁꯨꯝꯅ, "ꯏꯃꯥ, ꯑꯣ ꯏꯃꯥꯎ" ꯍꯥꯏꯅ ꯀꯧꯔꯛꯏ꯫ ꯔꯥꯁꯤ ꯐꯤꯡꯅ ꯊꯣꯔꯛꯏ꯫ "ꯀꯩꯗꯧꯔꯒꯦ ꯅꯪꯕꯨ? ꯍꯛꯆꯥꯡ ꯅꯨꯡꯉꯥꯏꯇꯦ ꯍꯥꯏꯔꯝꯗꯥꯏꯅꯦ? ꯑꯗꯨꯒ ꯃꯄꯥꯟꯁꯤꯗ ꯀꯩꯗꯧꯔꯤꯕ?" ꯀꯨꯁꯨꯝꯅ ꯈꯨꯝꯗ꯭ꯔꯤꯉꯩ ꯅꯥꯎꯆꯥꯅ, "ꯏꯃꯥ, ꯑꯩ ꯂꯥꯛꯑꯦ" ꯍꯥꯏꯔꯒ ꯃꯃꯥꯒꯤ ꯃꯈꯣꯡ ꯁꯣꯛꯅ ꯈꯨꯔꯨꯝꯃꯤ꯫ ꯃꯃꯥꯅ ꯃꯆꯥꯕꯨ ꯍꯧꯒꯠꯄꯤꯔꯒ, "ꯉꯥꯏꯈꯣ, ꯉꯥꯏꯈꯣ, ꯏꯃꯥ ꯃꯩ ꯄꯨꯊꯣꯔꯛꯀꯦ꯫ ꯑꯗꯨꯒ ꯉꯥꯛꯇ ꯂꯩꯔꯝꯃꯨ" ꯍꯥꯏꯔꯝꯂꯒ ꯎꯆꯥꯟ ꯃꯩꯔꯥ ꯑꯃ ꯄꯨꯊꯣꯔꯛꯏ, ꯑꯗꯨꯒ ꯍꯥꯏꯔꯛꯏ, "ꯏꯕꯨꯡꯉꯣ, ꯁꯦ ꯁꯦ, ꯅꯍꯥꯟꯈꯩ ꯂꯥꯡꯐꯩꯗ ꯂꯩꯔꯨꯕꯅꯤꯅ ꯌꯨꯝꯗ ꯂꯥꯛꯄꯗ ꯇꯤꯃꯨ ꯂꯥꯏꯃꯨ ꯐꯠꯇꯕ ꯊꯦꯡꯅꯔꯨꯔꯕꯁꯨ ꯀꯣꯛꯅꯕ ꯅꯪꯒꯤ ꯄꯣꯠꯌꯣꯝꯗꯨꯒ ꯄꯥꯏꯔꯛꯑꯣ, ꯃꯩꯁꯦ ꯀꯥꯟꯊꯣꯛꯎꯁꯦ꯫" ꯅꯥꯎꯆꯥꯁꯨ ꯃꯃꯥꯅ ꯍꯥꯏꯕꯗꯨ ꯇꯧꯏ, ꯑꯗꯨꯒ ꯃꯈꯣꯏ ꯏꯃꯨꯡꯗ ꯆꯪꯃꯤꯟꯅꯔꯛꯂꯤ꯫ ꯀꯨꯁꯨꯝꯅ, "ꯇꯥꯆꯧ, ꯅꯪꯒꯤ ꯇꯨꯡꯗ ꯅꯈꯨꯠꯇꯨꯅ ꯄꯥꯏꯔꯤꯗꯨ ꯀꯩꯅꯣ?" ꯅꯥꯎꯆꯥꯅ, "ꯀꯩꯁꯨ ꯅꯠꯇꯦꯗ" ꯍꯥꯏꯔꯒ ꯄꯨꯊꯣꯔꯛꯏ꯫ ꯀꯨꯁꯨꯝꯅ, "ꯍꯩꯃꯥ, ꯉꯥꯅꯤꯅꯦ, ꯑꯣꯟꯊꯣꯛꯅ ꯆꯥꯎꯈ꯭ꯔꯦꯗ꯫ ꯌꯦꯡꯉꯨꯅꯦ ꯏꯃꯥ" ꯍꯥꯏꯔꯒ ꯃꯃꯥꯗ ꯎꯠꯂꯤ꯫ ꯔꯥꯁꯤꯅ, "ꯍꯣꯏꯅꯦ, ꯌꯥꯝ ꯆꯥꯎꯏꯅꯦ꯫ ꯀꯨꯏꯔꯦꯗ ꯑꯁꯤꯒꯨꯝꯕ ꯉꯥꯒ ꯆꯥꯈꯤꯗꯕ꯫ ꯅꯥꯎꯆꯥꯅ, "ꯏꯃꯥ, ꯑꯩꯁꯨ ꯂꯥꯡꯐꯩꯗ ꯂꯩꯔꯕꯁꯨ ꯅꯣꯡꯃꯇ ꯉꯥ ꯆꯥꯈꯤꯗꯦ꯫ ꯑꯩꯅ ꯍꯥꯎꯅ ꯆꯥꯔꯅꯤ, ꯏꯃꯥꯒ ꯏꯆꯜꯒꯗꯤ ꯆꯥꯔꯝꯂꯔꯣꯏꯀꯣ ꯈꯟꯕꯗ ꯆꯥꯈꯤꯗ꯭ꯔꯕꯅꯤ꯫ ꯑꯗꯣ ꯑꯩꯅ ꯁꯨꯝ ꯂꯥꯛꯄꯗ ꯍꯋꯥꯏ ꯊ꯭ꯔꯥꯛꯀ ꯌꯣꯡꯆꯥꯛ ꯑꯅꯧꯕꯒ ꯌꯣꯜꯂꯝꯕꯗꯒꯤ ꯆꯥꯅꯤꯡꯃꯟꯈ꯭ꯔꯗꯅ ꯂꯩꯔꯛꯄꯅꯦ꯫" ꯔꯥꯁꯤꯅ ꯀꯞꯂꯝꯕꯗꯒꯤ ꯅꯣꯛꯂꯒ, "ꯍꯣꯏꯗ, ꯏꯆꯥꯗꯤ ꯌꯣꯡꯆꯥꯛ ꯄꯥꯝꯖꯕꯅꯤ꯫ ꯍꯋꯥꯏ ꯃꯇꯣꯟꯒ ꯌꯣꯡꯆꯥꯛ ꯑꯅꯧꯕꯁꯤꯒ ꯁꯤꯡꯖꯨ ꯁꯨꯔꯒ, ꯍꯋꯥꯏ ꯊ꯭ꯔꯥꯛ ꯃꯔꯨ ꯑꯅꯧꯕꯁꯤꯒ ꯀꯣꯕꯤ ꯊꯝꯆꯦꯠꯀ ꯉꯥꯒ ꯑꯃ ꯐꯖꯅ ꯊꯣꯡꯂꯁꯤ꯫" ꯀꯨꯁꯨꯝꯅ, "ꯏꯃꯥ, ꯑꯩ ꯅꯥꯕ ꯐꯔꯦ, ꯏꯟꯁꯥꯡꯗꯣ ꯑꯩ ꯑꯣꯏꯅ ꯊꯣꯡꯂꯒꯦ꯫ ꯇꯥꯆꯧꯅ ꯉꯥ ꯁꯦꯝꯖꯔꯁꯅꯨ꯫" ꯔꯥꯁꯤꯅ, "ꯅꯕꯨꯡꯁꯤ ꯋꯥꯔꯝꯃꯅꯤ, ꯄꯣꯊꯥꯖꯔꯁꯅꯨ꯫ ꯏꯃꯥ ꯍꯦꯛꯇ ꯁꯦꯝꯂꯒꯦ꯫" ꯅꯥꯎꯆꯥꯅ, "ꯌꯥꯅꯤꯗ ꯏꯃꯥ, ꯑꯩ ꯋꯥꯕꯒ ꯂꯣꯏꯅ ꯐꯈ꯭ꯔꯦ ꯏꯃꯥꯒ ꯏꯆꯜꯒ ꯎꯕꯗ," ꯍꯥꯏꯔꯒ ꯃꯈꯣꯏ ꯄꯨꯟꯅ ꯅꯣꯛꯃꯤꯟꯅꯩ꯫ ꯁꯣꯝꯗꯅ ꯆꯤꯡꯂꯦꯝꯕ ꯀꯩ ꯃꯌꯥꯝꯗꯨꯒ ꯀꯣꯏꯆꯠ ꯆꯠꯇꯨꯅ ꯃꯥꯒꯤ ꯊꯥꯡꯗꯨ ꯂꯩꯔꯝꯕ ꯌꯥꯕ ꯃꯐꯝ ꯈꯨꯗꯤꯡ ꯊꯤꯃꯤꯟꯅꯔꯤ꯫ ꯇꯥꯟꯖꯥꯗꯨꯗ ꯀꯗꯣꯝꯗꯒꯤꯅꯣ ꯈꯪꯗꯅ ꯆꯥꯎꯔꯕ ꯎꯖꯥꯎ ꯑꯃ ꯃꯈꯣꯏ ꯃꯌꯥꯝꯕꯨ ꯍꯥꯠꯂꯒꯦ ꯃꯇꯥꯒꯨꯝ ꯁꯥꯐꯨ ꯀꯟꯅ ꯂꯪꯂꯛꯏ꯫ ꯃꯈꯣꯏ ꯃꯌꯥꯝ ꯐꯟ ꯐꯟ ꯆꯣꯡꯊꯣꯛꯅꯩ꯫ ꯑꯗꯨꯕꯨ ꯂꯥꯏꯕꯛ ꯊꯤꯕꯗꯤ ꯃꯈꯣꯏ ꯃꯌꯥꯝꯒꯤ ꯃꯇꯨꯡ ꯏꯊꯪ ꯊꯪꯅ ꯆꯠꯂꯤꯕ ꯀꯩ ꯑꯃꯗ ꯄꯥꯟꯈ꯭ꯔꯦ꯫ ꯆꯩꯅꯥ ꯈꯥꯡꯕ ꯉꯝꯗ꯭ꯔꯗꯨꯅ ꯍꯧꯅ ꯂꯥꯎꯔꯛꯏ꯫ ꯑꯗꯨꯝꯅ ꯂꯥꯎꯔꯛꯄꯗꯨꯗ ꯃꯈꯣꯏ ꯃꯌꯥꯝꯁꯨ ꯎꯔꯦ ꯃꯈꯣꯏꯒꯤ ꯈꯣꯡꯂꯣꯏ ꯑꯃ ꯁꯣꯛꯇꯨꯅ ꯇꯥꯔꯤꯕꯗꯨ꯫ ꯃꯈꯣꯏ ꯃꯌꯥꯝꯁꯨ, "ꯅꯇꯤꯛ ꯂꯩꯔꯒ ꯊꯣꯔꯛꯑꯣ" ꯍꯥꯏꯅ ꯃꯈꯣꯏꯒꯤ ꯃꯔꯣꯜꯗ ꯍꯧꯅ ꯍꯧꯅ ꯈꯣꯡꯂꯤ꯫ ꯃꯈꯣꯏꯕꯨ ꯂꯨꯆꯤꯡꯂꯤꯕ ꯆꯤꯡꯂꯦꯝꯕꯅ ꯍꯥꯏꯔꯛꯏ, "ꯉꯥꯏꯈꯣ, ꯇꯞꯊꯈꯣ꯫ ꯃꯁꯤ ꯄꯨꯝꯕ ꯑꯩꯕꯨ ꯀꯨꯞꯅ ꯁꯦꯟꯅꯗꯨꯅ ꯂꯩꯔꯤꯕ ꯐꯠꯇ꯭ꯔꯕ ꯊꯋꯥꯏꯗꯨꯅ ꯊꯣꯛꯍꯟꯕꯅꯤ꯫" ꯆꯤꯡꯂꯦꯝꯕꯅ ꯍꯥꯏꯔꯤꯕ ꯋꯥꯍꯩꯗꯨ ꯇꯥꯕꯗ ꯀꯩ ꯃꯌꯥꯝꯗꯨꯁꯨ ꯀꯤꯕꯅ ꯊꯛ ꯊꯛ ꯅꯤꯛꯅꯈ꯭ꯔꯦ꯫ ꯃꯇꯥꯡ ꯑꯁꯤꯗ ꯇꯥꯡꯀꯛ ꯑꯁꯤ ꯂꯣꯏꯁꯤꯟꯖꯔꯦ꯫ ꯃꯊꯪꯗꯅ ꯀꯔꯤ ꯑꯣꯏꯗꯧꯔꯤꯕ ꯍꯥꯏꯕꯗꯨ ꯇꯥꯕꯤꯌꯨ꯫ ꯋꯥꯔꯤ ꯑꯁꯤ ꯂꯣꯏꯁꯤꯜꯂꯛꯀꯗꯧꯔꯦ, ꯑꯗꯨꯅ ꯄꯨꯛꯅꯤꯡ ꯆꯪꯅ ꯇꯥꯕꯤꯅꯕ ꯃꯌꯥꯝꯗ ꯍꯥꯏꯖꯔꯤ꯫